Central government su leite ekhoi gi damakti aduga state government su leite ekhoi gi damakti moi cookie gi damakti leiramgani ꯍꯧꯖꯤꯛꯁꯤꯅ ꯑꯃꯨꯛ ꯇꯥꯡꯈꯨꯜ ꯂꯤꯌꯥꯡꯃꯩ ꯅꯥꯒꯥ ꯐꯨꯔꯨꯞꯁꯤꯡ ꯑꯁꯤꯗ ꯑꯣꯟꯁꯜꯂꯛꯑꯒ ꯑꯃꯨꯛ ꯄꯨꯟꯅ ꯌꯦꯜꯍꯧꯃꯤ ꯐꯨꯔꯨꯞꯁꯤꯡ ꯑꯁꯤꯗ ꯆꯠꯊꯔꯤꯕ ꯊꯧꯑꯣꯡꯁꯦ ꯀꯔꯤ ꯍꯥꯏꯕꯤꯅꯤꯡꯉꯤ ꯄꯦꯟꯗꯕ ꯍꯥꯏꯕꯁꯤ ꯍꯥꯏꯅꯤꯡꯉꯥꯏ ꯂꯩꯇꯅ ꯄꯦꯟꯗꯕ ꯂꯩꯔꯦ ꯃꯔꯝꯗꯤ ꯃꯣꯏ ꯀꯨꯀꯤ ꯇꯦꯔꯣꯔꯤꯁ ꯀꯨꯀꯤ ꯃꯤꯂꯤꯇꯦꯟ ꯍꯥꯏꯅꯁꯨ ꯍꯥꯏꯅꯤꯡꯗ꯭ꯔꯦ ꯃꯣꯏꯁꯤ ꯇꯦꯔꯣꯔꯤꯁ ꯃꯈꯣꯏꯒꯤ ꯃꯐꯝꯁꯨ ꯅꯠꯇꯦ ꯃꯣꯏꯁꯤ ꯔꯤꯐ꯭ꯌꯨꯖꯤꯅꯤ ꯆꯞ ꯆꯥꯅ ꯔꯤꯐ꯭ꯌꯨꯖꯤꯅꯤ ꯍꯥꯏꯕ ꯑꯩꯈꯣꯏ ꯍꯧꯖꯤꯛꯁꯦ ꯑꯩꯈꯣꯏꯁꯦ ꯑꯍꯟ ꯑꯣꯏꯗ꯭ꯔꯤ ꯑꯩꯈꯣꯏꯅ ꯐꯥꯎ ꯈꯪꯉꯦ ꯃꯣꯏ ꯂꯥꯛꯄꯁꯤꯀꯣ ꯃꯣꯏꯁꯤ ꯄꯨꯔꯥ ꯔꯤꯐ꯭ꯌꯨꯖꯤꯅꯤ ꯃꯣꯏꯕꯨ ꯅꯨꯡꯁꯤꯔꯒ ꯌꯣꯛꯊꯥꯛꯄꯤꯔꯒ ꯃꯣꯏꯕꯨ ꯑꯩꯈꯣꯏꯅ ꯌꯦꯡꯕꯤꯔꯒ ꯍꯧꯖꯤꯛꯇꯤ ꯑꯩꯈꯣꯏꯕꯨ ꯍꯥꯠꯂꯒ ꯃꯣꯏꯅ ꯐꯥꯅꯤꯡꯕ ꯃꯇꯝꯗ ꯐꯥꯕ ꯍꯥꯠꯅꯤꯡꯕ ꯃꯇꯝꯗ ꯍꯥꯠꯄ ꯑꯩꯈꯣꯏꯕꯨꯁꯨ ꯑꯗꯨꯒ ꯑꯁꯤꯗ ꯂꯩꯔꯤꯕ ꯏꯟꯗꯤꯖꯤꯅꯁ ꯄꯤꯄꯜꯁꯤꯕꯨ ꯃꯣꯏꯅ ꯀꯔꯤꯁꯨ ꯈꯪꯗ꯭ꯔꯒ ꯃꯣꯏꯁꯤ ꯃꯤꯅꯤ ꯍꯥꯏꯅ ꯍꯥꯏꯅꯤꯡꯉꯥই ꯂꯩꯇꯦ ꯃꯤꯒꯤ ꯂꯝꯆꯠ ꯅꯠꯇꯦ ꯁꯤꯗꯤ ꯍꯨꯏꯒ ꯍꯧꯗꯣꯡꯁꯤ ꯌꯦꯡꯊꯤꯅꯩ ꯍꯥꯏꯌꯦ ꯑꯗꯨꯕꯨ ꯂꯩꯃꯤꯟꯅꯈ꯭ꯔꯗꯤ ꯅꯨꯡꯁꯤꯅꯩ ꯍꯥꯏꯌꯦ ꯑꯗꯨꯕꯨ ꯃꯣꯏꯗꯤ ꯑꯗꯨ ꯅꯠꯇꯦꯕ ꯃꯣꯏꯒꯤ ꯃꯐꯝ ꯀꯔꯤꯁꯨ ꯂꯩꯇꯦ ꯑꯗꯨꯕꯨ ꯑꯩꯈꯣꯏ ꯃꯩꯇꯩꯅ ꯑꯩꯈꯣꯏ ꯅꯥꯒꯥꯅ ꯃꯣꯏꯕꯨ ꯅꯨꯡꯁꯤꯔꯒ ꯑꯩꯈꯣꯏꯗꯤ ꯃꯤ ꯅꯨꯡꯁꯤ ꯍꯩꯕ ꯑꯩꯈꯣꯏꯗꯤ ꯌꯥꯝꯅ ꯍ꯭ꯌꯨꯃꯦꯅꯤꯇꯦꯔꯤꯌꯟ ꯒ꯭ꯔꯥꯎꯟꯗꯒꯤ ꯑꯩꯈꯣꯏꯗꯤ ꯃꯣꯏꯕꯨ ꯅꯨꯡꯁꯤꯔꯒ ꯃꯣꯏꯕꯨ ꯂꯩꯍꯟꯕꯤꯔꯒ ꯍꯧꯖꯤꯛꯇꯤ ꯑꯩꯈꯣꯏꯕꯨ ꯃꯄꯨ ꯁꯥꯔꯒ ꯍꯥꯠꯅꯤꯡꯕ ꯃꯇꯝꯗ ꯍꯥꯠꯄ ꯐꯥꯅꯤꯡꯕ ꯃꯇꯝꯗ ꯐꯥꯕ ꯑꯗꯨꯃꯥꯏꯅ ꯇꯧꯔꯁꯨ ꯑꯩꯈꯣꯏꯗꯤ ꯒꯣꯔꯃꯦꯟ ꯂꯩꯇꯦ ꯒꯣꯔꯃꯦꯟ ꯂꯩ ꯍꯥꯏꯅ ꯅꯣꯏꯗꯤ ꯈꯟꯕ꯭ꯔꯥ ꯑꯩꯗꯤ ꯒꯣꯔꯃꯦꯟ ꯂꯩꯇꯦ ꯍꯥꯏꯅ ꯈꯜꯂꯦ ꯁꯦꯟꯇ꯭ꯔꯦꯜ ꯒꯣꯔꯃꯦꯟꯁꯨ ꯂꯩꯇꯦ ꯑꯩꯈꯣꯏꯒꯤꯗꯃꯛꯇꯤ ꯑꯗꯨꯒ ꯁ꯭ꯇꯦꯠ ꯒꯣꯔꯃꯦꯟꯁꯨ ꯂꯩꯇꯦ ꯑꯩꯈꯣꯏꯒꯤꯗꯃꯛꯇꯤ ꯃꯣꯏ ꯀꯨꯀꯤꯒꯤꯗꯃꯛꯇꯤ ꯂꯩꯔꯝꯒꯅꯤ ꯀꯨꯀꯤ ꯔꯤꯐ꯭ꯌꯨꯖꯤꯒꯤꯗꯃꯛꯇꯤ ꯂꯩꯔꯝꯒꯅꯤ ꯑꯗꯨꯕꯨ ꯑꯩꯈꯣꯏꯒꯤ ꯏꯟꯗꯤꯖꯤꯅꯁ ꯄꯤꯄꯜꯒꯤꯗꯃꯛꯇꯤ ꯑꯩꯈꯣꯏ ꯒꯣꯔꯃꯦꯟ ꯂꯩꯇꯦ ꯑꯩꯈꯣꯏꯁꯤ ꯏꯟꯗꯤꯄꯦꯟꯗꯦꯟꯅꯤ ꯑꯩꯈꯣꯏ ꯆꯥꯎꯊꯣꯛꯅ ꯍꯥꯏꯌꯦ ꯑꯩꯈꯣꯏ ꯒꯣꯔꯃꯦꯟ ꯂꯩꯇꯦ ꯑꯩꯈꯣꯏꯗꯤ ꯏꯟꯗꯤꯄꯦꯟꯗꯦꯟ ꯑꯣꯏꯕ ꯑꯩꯈꯣꯏ ꯖꯥꯠꯅꯤ ꯍꯧꯅꯗꯒꯤ ꯑꯩꯈꯣꯏ ꯕ꯭ꯔꯤꯇꯤꯁꯀꯤ ꯃꯃꯥꯡꯗꯒꯤ ꯑꯩꯈꯣꯏꯗꯤ ꯏꯟꯗꯤꯄꯦꯟꯗꯦꯟꯗ ꯂꯩꯕꯅꯤ ꯁꯨꯃꯥꯏꯅ ꯏꯟꯗꯤꯄꯦꯟꯗꯦꯟ ꯂꯩꯕꯅꯤꯅ ꯍꯧꯖꯤꯛꯁꯨ ꯃꯣꯏ ꯒꯣꯔꯃꯦꯟꯅ ꯀꯔꯤꯁꯨ ꯌꯦꯡꯁꯤꯟꯕꯤꯗꯦ ꯃꯣꯏ ꯃꯄꯤ ꯃꯄꯥ ꯑꯣꯏꯔꯗꯤ ꯑꯩ ꯏꯆꯥ ꯑꯅꯤ ꯂꯩꯌꯦ ꯏꯆꯥ ꯑꯅꯤ ꯃꯔꯛꯁꯤꯗ ꯈꯠꯅꯕ ꯊꯣꯛꯑꯗꯤ ꯑꯩꯗꯤ ꯃꯃꯥ ꯑꯣꯏꯕꯒꯤ ꯑꯩꯗꯤ ꯀꯔꯤꯅꯣ ꯍꯥꯏꯅ ꯑꯩꯗꯤ ꯈꯜꯂꯒ ꯑꯃꯕꯨ ꯈꯥꯝꯃꯒ ꯑꯃꯕꯨ ꯇꯧꯔꯒ ꯑꯁꯨꯝ ꯇꯧꯒꯗꯧꯕꯅꯤ ꯆꯨꯝꯗꯕꯁꯨ ꯅꯪ ꯆꯨꯝꯒꯗꯧꯕꯅꯤ ꯅꯪ ꯂꯥꯜꯂꯦ ꯍꯥꯏꯅ ꯑꯩꯗꯤ ꯏꯆꯥ ꯑꯅꯤꯕꯨ ꯁꯨꯃꯥꯏꯅ ꯑꯩꯗꯤ ꯃꯣꯏꯕꯨ ꯀꯩꯅꯣ ꯇꯧꯕꯤꯌꯦ ꯑꯗꯨꯕꯨ ꯑꯩꯈꯣꯏ ꯃꯄꯤ ꯃꯄꯥ ꯂꯩꯇꯕꯅꯤꯅ ꯀꯅꯥꯅꯁꯨ ꯇꯧꯕꯤꯗ꯭ꯔꯦ ꯃꯣꯏꯒꯤ ꯃꯆꯥ ꯑꯣꯏꯔꯝꯒꯅꯤ ꯃꯣꯏꯒꯤ ꯔꯤꯐ꯭ꯌꯨꯖꯤꯗꯣ ꯑꯁꯤ ꯁ꯭ꯇꯦꯠ ꯃꯅꯤꯄꯨꯔ ꯒꯣꯔꯃꯦꯟꯒꯤ ꯃꯆꯥ ꯑꯣꯏꯔꯝꯒꯅꯤ ꯔꯤꯐ꯭ꯌꯨꯖꯤ ꯃꯌꯥꯝꯗꯣ ꯑꯩꯈꯣꯏ ꯏꯟꯗꯤꯖꯤꯅꯁ ꯄꯤꯄꯜꯒꯤꯗꯤ ꯑꯩꯈꯣꯏ ꯃꯄꯤ ꯃꯄꯥ ꯂꯩꯇꯦ ꯍꯥꯏꯅ ꯍꯥꯏꯅꯤꯡꯕꯅꯤ